ꯏꯪ 2022ꯒꯤ ꯃꯦ ꯊꯥꯗꯒꯤ ꯊꯣꯛꯂꯛꯄ ꯏꯔꯥꯡꯅ ꯀꯥ ꯍꯦꯟꯅ ꯆꯩꯊꯦꯡ ꯅꯪꯂꯤꯕ ꯂꯝꯂꯥꯏ ꯑꯁꯤꯒꯤ ꯈꯨꯜꯁꯤꯡ ꯃꯔꯨꯑꯣꯏꯅ ꯂꯥꯟꯖꯦꯟꯅꯗꯨꯅ ꯂꯩꯔꯤꯕ ꯒ꯭ꯋꯥꯜꯇꯥꯕꯤ ꯈꯨꯜ ꯌꯥꯎꯅ ꯊꯝꯅꯥꯄꯣꯛꯄꯤ, ꯁꯅꯥꯁꯥꯕꯤ, ꯒ꯭ꯋꯥꯜꯇꯥꯕꯤ ꯈꯨꯅꯧ, ꯌꯥꯏꯉꯪꯄꯣꯛꯄꯤ, ꯁꯥꯟꯇꯤ ꯈꯣꯡꯕꯥꯜ, ꯁꯥꯕꯨꯡꯀꯣꯛ ꯈꯨꯅꯧ ꯑꯃꯗꯤ ꯁꯥꯕꯨꯡꯀꯣꯛ ꯈꯨꯜꯒꯤ ꯃꯍꯩꯔꯣꯏꯁꯤꯡ ꯂꯥꯏꯔꯤꯛ ꯇꯝꯕꯗ ꯃꯇꯦꯡ ꯄꯥꯡꯅꯕ ꯉꯁꯤ ꯃꯤꯐꯝ ꯑꯃ ꯅꯣꯡꯒꯥꯗꯥꯗ ꯂꯩꯕ RPI ꯊꯧꯋꯥꯂꯦꯒꯤ ꯚꯥꯏꯁ ꯄ꯭ꯔꯁꯤꯗꯦꯟꯠꯁꯨ ꯑꯣꯏꯔꯤꯕ ꯁꯥꯄꯝ ꯀꯪꯂꯩꯄꯥꯟꯒꯤ ꯌꯨꯝꯗ ꯃꯤꯐꯝ ꯑꯃ ꯄꯥꯡꯊꯣꯛꯇꯨꯅ ꯃꯤꯌꯥꯝꯒꯤ ꯃꯍꯩ ꯂꯣꯏꯁꯪ ꯀꯃꯤꯇꯤ ꯍꯥꯏꯕ ꯀꯃꯤꯇꯤ ꯑꯃ ꯁꯦꯝꯈ꯭ꯔꯦ꯫ ꯂꯝꯂꯥꯏ ꯑꯁꯤꯒꯤ ꯇꯣꯉꯥꯟ-ꯇꯣꯉꯥꯟꯕ ꯃꯐꯝꯗꯒꯤ ꯂꯥꯛꯄ ꯅꯍꯥꯁꯤꯡ ꯄꯨꯟꯗꯨꯅ ꯁꯦꯝꯈꯤꯕ ꯀꯃꯤꯇꯤ ꯑꯁꯤꯒꯤ ꯄ꯭ꯔꯁꯤꯗꯦꯟꯠ ꯑꯣꯏꯅ ꯂꯥꯟꯖꯦꯟꯅꯗꯨꯅ ꯔꯤꯂꯤꯐ ꯀꯦꯝꯞꯗ ꯂꯩꯔꯤꯕ ꯒ꯭ꯋꯥꯜꯇꯥꯕꯤ ꯈꯨꯜꯗꯒꯤ ꯊꯧꯅꯥꯎꯖꯝ ꯙꯅꯟꯖꯣꯏ ꯑꯃꯗꯤ ꯁꯦꯀ꯭ꯔꯦꯇꯔꯤ ꯑꯣꯏꯅ ꯊꯝꯅꯥꯄꯣꯛꯄꯤ ꯈꯨꯜꯗꯒꯤ ꯃꯣꯏꯔꯥꯡꯊꯦꯝ ꯈꯣꯒꯦꯟꯕꯨ ꯈꯟꯈ꯭ꯔꯦ꯫ ꯃꯤꯐꯝ ꯑꯗꯨꯒ ꯃꯔꯤ ꯂꯩꯅꯅ RPI ꯊꯧꯋꯥꯂꯦꯒꯤ ꯚꯥꯏꯁ ꯄ꯭ꯔꯁꯤꯗꯦꯟꯠ ꯁꯥꯄꯝ ꯀꯪꯂꯩꯄꯥꯟꯅ ꯍꯥꯏꯈꯤꯕꯗ ꯂꯝꯂꯥꯏ ꯑꯁꯤꯗ ꯂꯩꯕ ꯂꯩꯉꯥꯛꯀꯤ ꯃꯍꯩꯂꯣꯏꯁꯪꯁꯤꯡ ꯑꯌꯥꯝꯕꯅ ꯃꯨꯠꯂꯕꯒ ꯄꯥꯡꯈꯛ ꯑꯣꯏꯔꯦ꯫ ꯐꯤꯚꯝ ꯑꯁꯤꯗ ꯍꯧꯈꯤꯕ ꯏꯪ 2022ꯒꯤ ꯃꯦ ꯊꯥꯗꯒꯤ ꯊꯣꯛꯂꯛꯄ ꯏꯔꯥꯡ ꯑꯁꯤꯅ ꯍꯛꯊꯦꯡꯅꯅ ꯁꯣꯛꯂꯤꯕ ꯒ꯭ꯋꯥꯜꯇꯥꯕꯤ ꯈꯨꯜ, ꯁꯥꯕꯨꯡꯀꯣꯛ ꯔꯤꯂꯤꯐ ꯀꯦꯝꯞ ꯑꯃꯗꯤ ꯅꯣꯡꯒꯥꯗꯥ ꯔꯤꯂꯤꯐ ꯀꯦꯝꯞ ꯑꯅꯤꯗ ꯂꯩꯔꯤꯕ ꯂꯣꯏꯅꯅ ꯊꯝꯅꯥꯄꯣꯛꯄꯤ, ꯁꯅꯥꯁꯥꯕꯤ, ꯒ꯭ꯋꯥꯜꯇꯥꯕꯤ ꯈꯨꯅꯧ, ꯌꯥꯏꯉꯪꯄꯣꯛꯄꯤ, ꯁꯥꯟꯇꯤ ꯈꯣꯡꯕꯥꯜ, ꯁꯥꯕꯨꯡꯀꯣꯛ ꯈꯨꯅꯧ ꯑꯃꯗꯤ ꯁꯥꯕꯨꯡꯀꯣꯛ ꯈꯨꯜꯒꯤ ꯏꯃꯨꯡꯁꯤꯡꯒꯤ ꯁꯦꯟꯃꯤꯠꯂꯣꯟ ꯑꯗꯨꯛꯀꯤ ꯃꯇꯤꯛ ꯁꯣꯛꯆꯤꯟꯈꯤꯕꯅ ꯂꯥꯛꯂꯤꯕ ꯏꯪ 2023ꯒꯤ ꯑꯦꯀꯥꯗꯦꯃꯤꯛ ꯁꯦꯁꯟꯗ ꯃꯍꯩꯔꯣꯏꯁꯤꯡ ꯂꯥꯏꯔꯤꯛ ꯇꯝꯕꯗ ꯆꯥꯎꯅ ꯆꯩꯊꯦꯡ ꯐꯪꯂꯒꯅꯤ꯫ ꯂꯩꯉꯥꯛꯅ ꯌꯦꯡꯉꯛꯇꯦ ꯍꯥꯏꯗꯨꯅ ꯑꯩꯈꯣꯏꯅ ꯇꯨꯃꯤꯟꯅ ꯂꯩꯊꯣꯛꯄꯗ ꯃꯥꯡꯖꯒꯗꯧꯔꯤꯕꯁꯤ ꯑꯩꯈꯣꯏꯒꯤ ꯂꯩꯀꯥꯏ ꯑꯁꯤꯅꯤ꯫ ꯃꯔꯝ ꯑꯗꯨꯅ ꯂꯩꯀꯥꯏ ꯑꯁꯤꯕꯨ ꯃꯥꯡꯗ ꯄꯨꯈꯠꯅꯕꯒꯤ ꯑꯃꯠꯇ ꯉꯥꯏꯔꯕ ꯂꯝꯕꯤꯗꯤ ꯏꯖꯨꯀꯦꯁꯟꯅ ꯃꯥꯏ ꯑꯣꯟꯁꯤꯟꯕꯅꯤ꯫ ꯃꯔꯝ ꯑꯗꯨꯅ ꯉꯁꯤ ꯁꯦꯝꯂꯤꯕ ꯀꯃꯤꯇꯤ ꯑꯁꯤꯅ ꯃꯤꯌꯥꯝꯒ ꯈꯨꯠꯁꯝꯅꯔꯒ ꯂꯥꯟꯖꯦꯟꯅꯗꯨꯅ ꯂꯩꯔꯤꯕ ꯒ꯭ꯋꯥꯜꯇꯥꯕꯤ ꯈꯨꯟꯒꯤ ꯃꯍꯩꯔꯣꯏꯁꯤꯡ ꯂꯦꯝꯅ ꯂꯥꯏꯔꯤꯛ ꯇꯝꯕꯤꯕꯒꯤ ꯃꯊꯛꯇ ꯔꯦꯗ ꯖꯣꯟ ꯑꯣꯏꯈꯤꯕ ꯂꯝꯂꯥꯏ ꯑꯁꯤꯒꯤ ꯈꯨꯜꯁꯤꯡ ꯑꯁꯤꯒꯤ ꯃꯍꯩꯔꯣꯏꯁꯤꯡ ꯑꯁꯤꯗ ꯂꯦꯝꯅ ꯃꯍꯩ ꯇꯝꯕ ꯐꯪꯅꯕ ꯂꯝꯕꯤ ꯌꯥꯠꯀꯅꯤ ꯍꯥꯏꯕ ꯋꯥꯐꯝ ꯊꯝꯈꯤ꯫ ꯍꯧꯖꯤꯛ ꯂꯝꯂꯥꯏꯒꯤ ꯁꯦꯟꯃꯤꯠꯂꯣꯟꯁꯤ ꯈꯝꯊꯦꯡꯅ ꯁꯣꯛꯆꯜꯂꯛꯄ ꯍꯧꯈꯤꯕ ꯆꯍꯤ ꯀꯌꯥꯁꯤ ꯁꯨꯐꯝ ꯅꯣꯝꯐꯝ ꯂꯩꯔꯛꯇꯕꯅ ꯃꯔꯝ ꯑꯣꯏꯔꯀꯥꯟꯗ ꯁꯦꯟꯃꯤꯠꯂꯣꯟꯁꯤ ꯈꯝꯊꯦꯡꯅ ꯂꯩꯈꯥ ꯇꯥꯈ꯭ꯔꯕꯅꯤꯅ ꯂꯥꯛꯀꯗꯧꯔꯤꯕ 2026ꯀꯤ ꯑꯦꯀꯥꯗꯦꯃꯤꯛ ꯁꯦꯁꯟꯁꯤꯗꯩꯗ ꯑꯩꯈꯣꯏ ꯃꯆꯥꯁꯤꯡꯁꯤ ꯂꯥꯏꯔꯤꯛ ꯇꯝꯕ ꯊꯥꯕ ꯉꯝꯒꯗ꯭ꯔꯥ ꯉꯝꯃꯣꯏꯗ꯭ꯔꯥ ꯍꯥꯏꯕꯒꯤ ꯑꯀꯤꯕ ꯂꯩꯔꯛꯄꯁꯤꯅ ꯃꯔꯝ ꯑꯣꯏꯔꯀꯥꯟꯗ ꯑꯩꯈꯣꯏ ꯉꯁꯤ ꯁꯦꯝꯃꯤꯕ ꯀꯃꯤꯇꯤꯁꯤꯒ ꯄꯨꯟꯃꯤꯟꯅꯔꯒ ꯂꯩꯔꯤꯕ ꯈꯨꯟꯖꯥꯁꯤꯡꯁꯤꯒꯤ ꯃꯤꯌꯥꯝꯒ ꯄꯨꯜꯂꯀꯥꯟꯗ ꯑꯩꯈꯣꯏ ꯀꯔꯝꯕ ꯃꯈꯜꯒꯤ ꯃꯇꯦꯡ ꯄꯥꯡꯒꯗꯒꯦ ꯍꯥꯏꯕ ꯑꯩꯈꯣꯏ ꯋꯥꯔꯦꯞ ꯑꯃ ꯂꯧꯔꯀꯥꯟꯗ ꯂꯩꯔꯤꯕ ꯀꯃꯤꯇꯤꯁꯤꯅ ꯑꯉꯝꯕ ꯃꯇꯦꯡ ꯄꯥꯡꯅꯅꯕꯒꯤꯗꯃꯛꯇ ꯉꯁꯤꯒꯤ ꯀꯃꯤꯇꯤꯁꯤ ꯑꯩꯈꯣꯏ ꯁꯦꯝꯖꯕꯅꯤ꯫ ꯀꯃꯤꯇꯤꯁꯤꯒꯤ ꯄ꯭ꯔꯁꯤꯗꯦꯟꯠ ꯑꯣꯏꯅ ꯂꯥꯟꯖꯦꯟꯅꯔꯒ ꯔꯤꯂꯤꯐꯇ ꯂꯩꯔꯤꯕ ꯑꯩꯈꯣꯏꯒꯤ ꯊꯧꯅꯥꯎꯖꯝ ꯙꯅꯟꯖꯣꯏ ꯏꯀꯥꯏ ꯈꯨꯝꯅꯖꯔꯤꯕ ꯑꯍꯜꯁꯤꯅ ꯀꯃꯤꯇꯤꯁꯤꯒꯤ ꯄ꯭ꯔꯁꯤꯗꯦꯟꯠ ꯑꯣꯏꯔꯅꯤ꯫ ꯑꯗꯨꯒ ꯁꯦꯀ꯭ꯔꯦꯇꯔꯤꯅ ꯂꯥꯟꯁꯤꯅ ꯍꯛꯊꯦꯡꯅꯅ ꯑꯋꯥꯕ ꯄꯤꯔꯤꯕ ꯊꯝꯅꯥꯄꯣꯛꯄꯤꯗꯒꯤ ꯃꯣꯏꯔꯥꯡꯊꯦꯝ ꯈꯣꯒꯦꯅ ꯁꯨꯃꯥꯏꯅ ꯁꯦꯀ꯭ꯔꯦꯇꯔꯤ ꯑꯣꯏꯔꯀꯥꯟꯗ ꯇꯣꯉꯥꯟ-ꯇꯣꯉꯥꯟꯕ ꯊꯧꯄꯨꯕ ꯃꯌꯥꯝ ꯄꯨꯜꯂꯀꯥꯟꯗ ꯑꯩꯈꯣꯏ ꯂꯩꯔꯤꯕ ꯃꯍꯩꯔꯣꯏꯁꯤꯡꯁꯦ ꯂꯦꯝꯅ ꯃꯍꯩ ꯃꯁꯤꯡ ꯇꯝꯕ ꯐꯪꯅꯅꯕ ꯑꯩꯈꯣꯏ ꯑꯉꯝꯕ ꯊꯧꯗꯥꯡꯗꯣ ꯂꯧꯅꯅꯕ ꯉꯁꯤ ꯋꯥꯔꯦꯞꯅꯖꯕꯅꯤ꯫